ꯑꯩꯈꯣꯏꯒꯤ ꯑꯍꯥꯟꯕ FC ꯁꯦꯃꯥꯏꯖꯦꯟ FCꯒꯤ ꯁꯤꯒꯨꯝꯕ ꯑꯍꯥꯟꯕ ꯇꯣꯔꯅꯥꯃꯦꯟꯠꯀꯤ ꯃꯤꯀꯨꯞꯁꯤꯗ ꯑꯩꯍꯥꯛꯁꯨ ꯁꯔꯨꯛ ꯌꯥꯕ ꯐꯪꯕ ꯄꯥꯔꯠ ꯑꯃꯅꯤ ꯄꯥꯔꯠ ꯑꯃꯒꯤ ꯈꯨꯗꯣꯡ ꯇꯧꯖꯕ ꯐꯪꯕ ꯍꯥꯏꯕꯁꯦ ꯑꯗꯨꯛꯀꯤ ꯃꯇꯤꯛ ꯂꯥꯏꯕꯛ ꯐꯕꯅꯦꯅ ꯈꯟꯖꯩ ꯑꯗꯨꯗꯨꯅ ꯁꯛꯆꯒꯗꯧꯔꯤꯕ ꯏꯁꯩꯁꯤ Yes to Life, No to Drugs ꯏꯟꯈꯠꯂꯛꯂꯤꯕ ꯑꯩꯈꯣꯏꯒꯤ ꯖꯦꯅꯦꯔꯦꯁꯟꯁꯤꯗ ꯅꯤꯁꯥꯒꯤ ꯏꯄꯥꯛꯇ ꯇꯥꯎꯕꯒꯤ ꯃꯍꯨꯠꯇ ꯁꯥꯟꯅꯕ ꯏꯔꯝꯗꯝ ꯑꯁꯤꯒꯤ ꯏꯔꯩꯆꯥ ꯑꯩꯈꯣꯏ ꯄꯨꯝꯅꯃꯛ ꯁꯥꯟꯅ ꯈꯣꯠꯅꯕꯗ ꯃꯥꯡꯖꯤꯜ ꯊꯥꯁꯤ ꯍꯥꯏꯕ ꯄꯥꯎꯖꯦꯜ ꯄꯨꯖꯕ ꯏꯁꯩ ꯑꯗꯨꯅꯤ ꯏꯁꯩ ꯑꯁꯤꯒꯤ ꯂꯤꯁꯥꯡꯁꯤꯟꯅ ꯆꯍꯤ 9 ꯁꯨꯞꯅ ꯐꯨꯠꯕꯣꯜ ꯍꯧꯗꯣꯛꯄ ꯈꯨꯗꯤꯡꯒꯤ ꯁꯛꯇꯨꯅ ꯂꯥꯛꯆꯕ ꯏꯁꯩꯅꯤ ꯑꯗꯨꯗꯨꯅ ꯉꯁꯤꯒꯤ ꯁꯤꯒꯨꯝꯂꯕ ꯅꯨꯡꯉꯥꯏꯔꯕ ꯇꯥꯟꯖꯥ ꯑꯁꯤꯗ ꯈꯨꯗꯣꯜ ꯇꯧꯖꯒꯦ ꯃꯌꯥꯝꯒꯤ ꯃꯃꯥꯡꯗ ꯊꯦꯡꯛ ꯌꯨ ꯁꯣ ꯃꯆ
ꯑꯗꯨꯒ ꯑꯩꯈꯣꯏꯒꯤ ꯄ꯭ꯂꯦꯌꯔꯁꯤꯡꯒꯤꯗꯃꯛꯇ ꯄꯨꯛꯅꯤꯡ ꯊꯧꯒꯠꯄ ꯑꯣꯏꯕ ꯑꯣꯏꯅꯕꯒꯤꯗꯃꯛꯇ ꯑꯍꯥꯎꯕ ꯈꯨꯃꯥꯡꯗꯅꯤ ꯁꯦꯀꯦꯟ ꯍꯥꯐꯇꯒꯤ ꯊꯦꯡꯛ ꯌꯨ ꯁꯣ ꯃꯆ